ꯌꯥꯝ ꯍꯩꯕꯗꯤ ꯅꯠꯇꯦꯕꯀꯣ ꯑꯗꯨ ꯑꯣꯏꯇꯥꯔꯁꯨ ꯑꯗꯨꯝ ꯊꯣꯡꯉꯛꯑꯒꯦ ꯅ ꯁꯨꯃꯥꯏꯅ ꯈꯤꯇꯪ ꯍꯥꯞꯄ ꯆꯥꯒꯦ ꯋꯥ ꯆꯦꯡ ꯍꯥꯞꯄꯦ ꯐꯗꯤꯒꯣꯝ ꯐꯖꯅ ꯍꯥꯞꯄꯦ ꯃꯤꯊꯤ ꯃꯅꯥ ꯍꯥꯞꯄꯦ ꯅꯄꯥꯛꯄꯤ ꯅꯥꯀꯨꯞꯄꯤ ꯇꯤꯜꯍꯧ ꯂꯣꯏꯔꯒ ꯑꯝꯇꯪ ꯅꯣꯏꯒꯤ ꯆꯦꯡꯁꯤꯒ ꯄꯨꯟꯅ ꯃꯩ ꯊꯥꯎ ꯉꯧꯔꯒ ꯑꯗꯨꯝ ꯊꯣꯡꯖꯔꯦ ꯑꯗꯣ ꯑꯩꯅ ꯍꯥꯞꯄꯤ ꯃꯁꯥꯂꯥꯁꯦ ꯇ꯭ꯔꯤꯄꯨꯔꯥꯒꯤ ꯃꯁꯥꯂꯥꯁꯦ ꯁꯤ ꯈꯤꯇꯪ ꯑꯣꯏꯅ ꯍꯥꯞꯄꯒꯦ ꯆꯒꯦꯝꯄꯣꯝꯕꯒꯤ ꯆꯦꯡ ꯉꯁꯥꯏ ꯇꯣꯠꯁꯟꯈꯤꯕ ꯃꯌꯥꯝꯗꯣ ꯍꯥꯞꯄꯒꯦ ꯃꯌꯥꯝ ꯏꯁꯤꯡ ꯍꯥꯞꯆꯤꯜꯂꯒꯦ ꯌꯣꯡꯆꯥꯛ ꯉꯥ ꯑꯇꯥꯎꯕꯅꯦ ꯅꯠꯇꯕꯒꯤ ꯉꯥꯁꯦ ꯇꯥꯎꯊꯣꯛꯑꯒꯤ ꯃꯣꯔꯣꯛꯁꯦ ꯍꯥꯞꯄꯤ ꯊꯨꯝꯁꯦ ꯑꯩ ꯆꯥꯃꯁ ꯑꯃ ꯍꯋꯥꯏꯖꯥꯔꯁꯤꯅꯦ ꯍꯋꯥꯏꯖꯥꯔꯁꯦ ꯐꯖꯅ ꯍꯥꯞꯄꯛꯑꯒꯦ ꯑꯗꯨꯝ ꯍꯋꯥꯏꯖꯥꯔ ꯍꯥꯞꯄꯦ ꯑꯗꯨꯒ ꯁꯦꯝꯃꯒ ꯃꯌꯥꯝ ꯍꯋꯥꯏꯖꯥꯔꯁꯦ ꯀꯨꯀꯔꯗ ꯑꯅꯤꯔꯛ ꯈꯛꯇꯪ ꯀꯥꯝꯊꯣꯛꯀꯦꯕ hawaijar ngꯧꯔꯛꯀꯦꯕꯀꯣ ꯃꯍꯥꯎ ꯂꯩꯅꯕ ꯆꯒꯦꯝꯄꯣꯝꯕꯒꯤ ꯃꯁꯛꯁꯦ ꯀꯨꯀꯔꯁꯦ ꯑꯍꯨꯝꯂꯛ ꯈꯛꯇꯪ ꯀꯥꯝꯃꯦꯕꯀꯣ ꯆꯒꯦꯝꯄꯣꯝꯕꯁꯦ ꯌꯥꯗꯤ ꯌꯥꯗꯧ ꯃꯥꯜꯂꯦ ꯑꯁ ꯃꯁꯛꯁꯤꯗꯤ ꯋꯥ ꯉꯁꯥꯏꯒꯤ ꯑꯩ ꯑꯩ ꯚꯤꯗꯤꯑꯣ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯃꯌꯥꯝ ꯉꯁꯤ ꯑꯩꯅ ꯆꯥꯗꯣꯏꯁꯦ ꯆꯒꯦꯝꯄꯣꯝꯕꯅꯦ ꯉꯥ ꯃꯄꯨꯝꯅꯦ ꯉꯥ ꯁꯤꯡꯖꯨꯅꯦ ꯑꯗꯨꯒ ꯁꯤꯅ ꯉꯥꯗ ꯍꯥꯞꯅꯤꯡꯉꯥꯏ ꯁꯣꯁꯅꯦꯕ ꯖꯦꯂꯦꯕꯤꯒ ꯑꯗꯣ ꯃꯌꯥꯝꯅ ꯆꯥꯕꯤꯔꯛꯑꯣ ꯍꯥꯏꯕ ꯆꯒꯦꯝꯄꯣꯝꯕꯗꯨꯅꯦ ꯑꯩ ꯎꯠꯂꯝꯒꯦ ꯆꯒꯦꯝꯄꯣꯝꯕ ꯉꯥ ꯁꯤꯡꯖꯨ ꯁꯣꯁ ꯉꯥꯗ ꯌꯥꯝ ꯆꯥꯕ ꯍꯧꯔꯒꯦ ꯁꯣꯝ ꯑꯣꯏꯅ ꯊꯝꯃꯒꯦ ꯆꯒꯦꯝꯄꯣꯝꯕꯁꯦ ꯈꯨꯠꯅ ꯇꯥꯛ ꯃꯅꯝꯁꯦ ꯉꯥꯎꯔꯦ ꯌꯨꯝꯗꯒꯤ ꯑꯩꯒꯤ ꯏꯃꯥꯟꯅꯕꯤ ꯑꯃꯅ ꯃꯌꯨꯝ ꯊꯣꯛꯄꯗ ꯄꯨꯕꯤꯔꯛꯄꯅꯦ ꯁꯤ ꯁꯣꯁꯁꯦ ꯈꯔ ꯐꯝꯖꯟꯕ ꯃꯥꯜꯂꯦꯕꯀꯣ ꯑꯗꯨꯅ ꯁꯨꯃꯥꯏꯅ ꯈꯤꯇꯪ ꯍꯥꯞꯄ ꯆꯥꯒꯦ ꯌꯥꯝ ꯍꯥꯎꯗꯣꯏ ꯃꯥꯜꯂꯦꯕ ꯋꯥ ꯐꯖꯕꯗꯣ ꯍꯥꯎꯋꯦ ꯁꯣꯁ ꯈꯨꯍꯥꯎꯁꯦ ꯀꯩꯅꯣꯝ ꯇꯧꯋꯦ ꯌꯥꯝ ꯍꯥꯎꯋꯦ ꯉꯁꯤꯗꯤ ꯁꯤꯅ ꯐꯥꯁ ꯇꯥꯔꯦ ꯉꯥ ꯁꯤꯡꯖꯨꯗꯤ ꯆꯥꯗ꯭ꯔꯤꯗ ꯀꯔꯝꯕ ꯐꯤꯕꯝ ꯂꯩꯔꯝꯗꯣꯏꯅꯣ
hawai. Ma'am singa yam hawai. KG makhai ma taba nganida. Sauce kaze ta kotlaga chage. Khawai ma dawa haba. Sigi sauce na khoi da dam laye asmana tawbibane ba khuhau ma yam hawi man hainaroidra khangde ga haibane ba khuhau ma tawe nga se ui la khuhau da Taste ito nga naman, mahao. Nungsiga nga mapumjabale. Tayo na. Ko'y kamagay kitang jari buko chak sabase. Kumai bani kitang lere kumai bani kitang chak saminare buko. Tayo na. Udane. Nga se dum tawe ba sari ngay da nga tawe ba sa yam hao trana. Ay na dum. Loi du buko chak ke taw ba. Daw kumai na haying ni duwa tamjine na. Yingyan ya. Mo do have Sigi sauce khawai ziga mayam sigi recipe se ai nakan da tak tholam ge ai ju khangde anauban Chagempomba mahao se atopa lamda yamna pijaninge. Wow, nice piece. Ye kolam de chage se khawai ma.
ꯉꯥꯗ ꯁꯨꯃꯥꯏꯅ ꯆꯤꯛꯄꯗ ꯄꯟꯕꯗꯨꯅ ꯍꯦꯟꯅ ꯃꯨꯟꯕꯒꯤ ꯑꯇꯩ ꯁꯥꯗꯅ ꯌꯥꯝ ꯍꯥꯎꯋꯦ. 많이 오죠. ꯖꯦꯂꯦꯕꯤꯁꯦ ꯑꯩꯒꯤ ꯐꯦꯚꯣꯔꯥꯏꯠꯅꯦ. ꯑꯊꯨꯝꯕꯗꯨꯗꯤ ꯄꯥꯝꯗꯦꯕꯀꯣ. ꯈꯔ ꯊꯨꯝꯅꯕꯤꯁꯨ ꯄꯥꯝꯃꯦ. ꯍꯥꯎꯋꯦ ꯌꯥꯝꯅ. Gudog-gudog lautnya. Singju. Nga Singju's aigi favorite ne ko ngasi nga tabada aduna amu hena favorite oigre siga chaminabadu. Nga do ngasi yam hawe ba. Kuyi ko sa tabadu maina. Gajar sauce ka. Sije leme ko ai nga tawba leiri ba aduga zaminara. Aduga oh no sinam sasanna sisa ꯑꯩꯒꯤ ꯃꯩ ꯂꯥꯏꯠꯁꯦ ꯉꯁꯥꯏꯗꯒꯤ ꯃꯨꯠꯂꯦ ꯑꯗꯨ ꯈꯪꯉꯝꯗ꯭ꯔꯦꯕ. Yongchak sauce ka jalebi ka hawai.
ꯈꯨꯍꯥꯎꯑꯝꯅꯤꯀꯣ ꯄꯥꯝꯅ ꯍꯥꯎꯋꯦ ꯆꯥꯛ ꯇꯣꯛꯄꯒ ꯍꯦꯛꯇ ꯃꯤꯠꯁꯦ ꯇꯨꯝꯅꯤꯡꯉꯛꯄ ꯃꯌꯥꯝ ꯑꯩꯒꯤ ꯃꯤꯠ ꯆꯦꯟꯖ ꯇꯧꯕ ꯉꯝꯅꯤꯕ ꯑꯗꯣ ꯃꯌꯥꯝ ꯚꯤꯗꯤꯑꯣꯁꯦ ꯂꯣꯏꯁꯤꯜꯂꯒꯦ ꯃꯊꯪ ꯚꯤꯗꯤꯑꯣ ꯊꯦꯡꯅꯔꯁꯦ ꯑꯗꯨ ꯀꯩ ꯆꯥꯔꯛꯑꯣꯒꯦ ꯍꯥꯏꯕꯗꯣ ꯑꯗꯨꯝ ꯀꯃꯦꯟ ꯇꯧꯕꯤꯔꯝꯃꯣ